ꯀꯦꯔꯦꯂꯥꯗ ꯃꯩꯇꯩ ꯅꯨꯄꯤ ꯑꯃ ꯃꯥꯡꯈ꯭ꯔꯦ꯫ ꯆꯠꯂꯤꯕ ꯊꯥ ꯑꯁꯤꯒꯤ ꯍꯧꯈꯤꯕ ꯇꯥꯡ 15ꯗ ꯀꯦꯔꯦꯂꯥꯒꯤ ꯄ꯭ꯔꯥꯏꯚꯦꯠ ꯀꯝꯄꯦꯅꯤ ꯑꯃꯗ ꯊꯕꯛ ꯇꯧꯗꯨꯅ ꯂꯩꯔꯤꯕꯤ ꯃꯥꯏꯔꯦꯝꯕꯝ ꯑꯣꯡꯕꯤ ꯊꯣꯏꯊꯣꯏꯕꯤ, ꯆꯍꯤ 22, ꯀꯦꯔꯦꯂꯥꯗ ꯁꯣꯄꯤꯡ ꯆꯠꯀꯅꯤ ꯊꯣꯛꯈ꯭ꯔꯒ ꯃꯐꯝ ꯈꯪꯗꯅ ꯊꯤꯕ ꯈꯪꯗꯅ ꯂꯩꯔꯛꯂꯤ꯫ ꯊꯤꯕ ꯈꯪꯗꯅ ꯂꯩꯔꯛꯂꯤꯕꯤ ꯊꯣꯏꯊꯣꯏꯕꯤꯕꯨ ꯊꯤꯕꯗ ꯂꯩꯕꯥꯛ ꯃꯤꯌꯥꯝꯅ ꯃꯇꯦꯡ ꯄꯥꯡꯕꯤꯌꯨ ꯍꯥꯏꯅ ꯃꯍꯥꯛꯀꯤ ꯃꯄꯨꯔꯣꯏꯕ ꯃꯥꯏꯔꯦꯝꯕꯝ ꯑꯃꯔꯖꯤꯠ ꯑꯄꯣꯛꯄ ꯁꯔꯠꯅ ꯃꯍꯥꯛꯀꯤ ꯉꯥꯡꯈꯂꯋꯥꯏ ꯃꯅꯤꯡ ꯂꯩꯀꯥꯏꯗ ꯂꯩꯕ ꯌꯨꯝꯗ ꯄꯥꯡꯊꯣꯛꯈꯤꯕ ꯄꯥꯎꯃꯤꯒꯤ ꯃꯤꯐꯝ ꯑꯃꯗ ꯉꯁꯤ ꯐꯣꯡꯗꯣꯔꯛꯂꯤ꯫ ꯃꯍꯥꯛꯅ ꯃꯈꯥ ꯇꯥꯈꯤꯕꯗ, ꯃꯃꯥꯡ ꯆꯍꯤꯒꯤ ꯑꯦꯄ꯭ꯔꯤꯜꯒꯤ ꯇꯥꯡ 24ꯗ ꯃꯈꯣꯏ ꯑꯅꯤ ꯌꯨꯝꯕꯥꯟ ꯂꯝꯕꯤꯗ ꯈꯣꯡꯗꯥꯃꯤꯟꯅꯈꯤ꯫ ꯑꯗꯨꯕꯨ ꯃꯅꯤꯄꯨꯔꯗ ꯊꯣꯛꯂꯤꯕ ꯏꯔꯥꯡ ꯑꯁꯤꯅ ꯁꯨꯐꯝ ꯅꯣꯝꯐꯝ ꯂꯩꯇꯕꯅ ꯀꯦꯔꯦꯂꯥꯗ ꯀꯝꯄꯦꯅꯤꯒꯤ ꯊꯕꯛ ꯇꯧꯗꯨꯅ ꯂꯩꯕ ꯃꯆꯦꯒꯤ ꯃꯅꯥꯛꯇ ꯃꯈꯣꯏ ꯑꯅꯤ 2023ꯒꯤ ꯁꯦꯞꯇꯦꯝꯕꯔ ꯇꯥꯡ 17ꯇ ꯆꯪꯗꯨꯅ ꯀꯝꯄꯦꯅꯤ ꯑꯃꯗ ꯊꯕꯛ ꯇꯧꯗꯨꯅ ꯂꯩꯈꯤ꯫ ꯑꯗꯨꯕꯨ ꯃꯍꯥꯛ ꯃꯁꯥ ꯅꯥꯔꯛꯇꯨꯅ ꯆꯍꯤ ꯑꯁꯤꯒꯤ ꯐꯦꯕ꯭ꯔꯨꯋꯥꯔꯤ ꯊꯥꯗ ꯂꯥꯌꯦꯡꯅꯕ ꯃꯍꯥꯛ ꯃꯌꯨꯝꯗ ꯊꯣꯛꯂꯛꯈꯤ, ꯑꯗꯨꯒ ꯃꯍꯥꯛꯀꯤ ꯅꯨꯄꯤꯅ ꯃꯍꯥꯛꯀꯤ ꯃꯆꯦꯒ ꯀꯦꯔꯦꯂꯥꯗ ꯂꯩꯍꯧꯈꯤ꯫ ꯌꯨꯝꯗ ꯊꯣꯛꯂꯛꯂꯕ ꯃꯇꯨꯡ ꯅꯥꯕ ꯈꯔ ꯐꯔꯛꯄꯗꯒꯤ ꯃꯍꯥꯛ ꯏ-ꯔꯤꯛꯁꯣ ꯑꯃ ꯊꯧꯗꯨꯅ ꯂꯩꯔꯤ꯫ ꯃꯍꯥꯛꯀꯤ ꯂꯣꯏꯅꯕꯤꯁꯨ ꯁꯦꯞꯇꯦꯝꯕꯔ ꯊꯥꯗ ꯊꯣꯛꯂꯛꯅꯕ ꯇꯧꯔꯝꯕꯗꯒꯤ ꯄꯩꯁꯥ ꯂꯩꯇꯕꯗꯒꯤ ꯊꯣꯛꯂꯛꯈꯤꯗꯦ꯫ ꯃꯍꯥꯛꯁꯨ ꯆꯪꯂꯛꯎꯔꯥ ꯍꯥꯏꯕꯗ ꯆꯪꯂꯛꯂꯅꯨ, ꯂꯥꯛꯂꯤꯕ ꯃꯥꯔꯆꯀꯤ ꯊꯥꯗ ꯃꯆꯦꯒ ꯊꯣꯛꯂꯛꯂꯒꯦ ꯍꯥꯏꯕꯗꯒꯤ ꯉꯥꯏꯗꯨꯅ ꯂꯩꯕꯅꯤ꯫ ꯑꯗꯨꯕꯨ ꯍꯧꯈꯤꯕ ꯗꯤꯁꯦꯝꯕꯔ 15ꯗ ꯃꯥꯔꯀꯦꯇꯤꯡ ꯆꯠꯀꯅꯤ ꯍꯥꯏꯅ ꯆꯠꯈꯤꯕꯗꯒꯤ ꯍꯟꯖꯤꯜꯂꯛꯈꯤꯗ꯭ꯔꯦ ꯍꯥꯏꯔꯤ꯫ ꯅꯨꯃꯤꯠꯇꯨꯗ ꯃꯍꯥꯛ ꯑꯇꯣꯞꯄ ꯅꯨꯄꯥ ꯑꯃꯗ ꯆꯦꯜꯂꯦ ꯍꯥꯏꯅ ꯃꯄꯥꯝꯒꯤ ꯃꯤꯑꯣꯏꯗ ꯑꯃꯗꯤ ꯃꯍꯥꯛꯀꯤ ꯃꯆꯦꯗꯁꯨ ꯃꯦꯁꯦꯖ ꯊꯥꯖꯤꯜꯂꯝꯈꯤ, ꯂꯣꯏꯅꯅ ꯐꯣꯟ ꯁ꯭ꯋꯤꯆ ꯑꯣꯐ ꯇꯧꯁꯤꯟꯗꯨꯅ ꯍꯧꯖꯤꯛ ꯐꯥꯎꯕ ꯂꯩꯔꯤ꯫ ꯄꯥꯎ ꯑꯁꯤ ꯃꯄꯥꯝꯗꯁꯨ ꯄꯤꯈ꯭ꯔꯦ, ꯂꯣꯏꯅꯅ ꯃꯤꯁꯤꯡ ꯔꯤꯄꯣꯔꯠꯁꯨ ꯄꯨꯂꯤꯁꯇ ꯄꯤꯈ꯭ꯔꯦ꯫ ꯃꯔꯝ ꯑꯁꯤꯅ ꯃꯍꯥꯛꯀꯤ ꯂꯣꯏꯅꯕꯤ ꯊꯣꯏꯊꯣꯏꯕꯤ ꯐꯪꯅꯕ ꯍꯣꯠꯅꯕꯗ ꯂꯝꯗꯝꯁꯤꯒꯤ ꯃꯤꯌꯥꯝꯅꯁꯨ ꯃꯇꯦꯡ ꯄꯥꯡꯕꯤꯌꯨ ꯍꯥꯏꯈꯤ꯫ Welcome to Millennium School, a paradise for children where excellence meets opportunity, a place where no child is left out and the pride is in its inclusivity. Our curriculum balances academics with co-curricular activities, nurturing each and every talents to face the future with passion and ease. I am Millennium, the school of this era, guiding minds through the challenges of today and tomorrow. Admission is going on at both the campuses, Sagolband Salam Leikai and Patsoi Part 4. Join us and feel the difference at Millennium School.